ꯃꯌꯥꯝ, ꯉꯁꯤꯁꯦ ꯑꯩꯈꯣꯏ ꯃꯃꯥ ꯑꯩꯈꯣꯏ ꯌꯨꯝꯗ ꯂꯥꯛꯏꯕꯀꯣ꯫ ꯑꯗꯣ ꯃꯃꯥ ꯑꯩꯈꯣꯏꯅꯤꯁꯦ ꯆꯥꯛ ꯆꯥꯃꯤꯟꯅꯒꯦ ꯇꯧꯔꯤ꯫ ꯑꯗꯣ ꯃꯃꯥꯡꯗꯁꯨ ꯃꯌꯥꯝ ꯑꯃꯅ ꯔꯤꯀ꯭ꯋꯦꯁ ꯇꯧꯔꯛꯑꯦꯕꯀꯣ, "ꯃꯃꯥ ꯑꯩꯈꯣꯏꯅꯤ ꯆꯥꯛ ꯆꯥꯕꯤꯔꯛꯑꯣ" ꯍꯥꯏꯅꯅꯦ꯫ ꯑꯗꯣ ꯆꯥꯒꯦ ꯆꯥꯒꯦ ꯇꯧꯕ ꯃꯇꯥꯗꯤ ꯆꯥꯟꯅꯗꯅ ꯑꯗꯨꯝ ꯂꯩꯕꯀꯣ꯫ ꯑꯗꯣ ꯉꯁꯤꯁꯦ ꯃꯃꯥꯁꯦ ꯑꯇꯣꯞꯄ ꯃꯊꯧ ꯑꯃꯒꯤ ꯂꯥꯛꯄꯀꯣ꯫ ꯑꯗꯣ ꯑꯩꯅ ꯃꯃꯥꯁꯦ ꯆꯥꯛ ꯆꯥꯈ꯭ꯔꯣ ꯍꯥꯏꯅ ꯍꯥꯏꯔꯤꯕ꯫ ꯑꯗꯣ ꯃꯥ ꯌꯥꯔꯦ꯫ ꯌꯥꯕꯗꯨꯒ ꯑꯩꯅ ꯑꯗꯨꯝ ꯂꯥꯛꯏꯉꯩꯁꯤꯒ ꯚꯤꯗꯤꯑꯣꯁꯦ ꯑꯗꯨꯝ ꯅꯝꯃꯁꯤ ꯍꯥꯏꯅꯅꯦ ꯚꯤꯗꯤꯑꯣꯁꯦ ꯅꯝꯒꯦ ꯇꯧꯔꯤ꯫ ꯑꯗꯣ ꯃꯥ ꯀꯩꯀꯩ ꯃꯊꯦꯜ ꯊꯣꯡꯕꯗꯣ ꯃꯃꯥ ꯑꯗꯨꯝ ꯍꯥꯏꯍꯜꯂꯒꯦ꯫ ꯑꯁ, ꯂꯨꯄꯥ ꯃꯥꯟꯕꯤꯒ ꯑꯥꯂꯨꯒ ꯑꯃ ꯊꯣꯡꯉꯦ꯫ ꯑꯗꯩ ꯍꯪꯒꯥꯝꯒ ꯆꯦꯛꯂꯥꯎꯕꯤꯒ꯫ ꯆꯦꯛꯂꯥꯎꯕꯤ ꯃꯁꯛ ꯈꯪꯗꯦ ꯍꯥꯏꯕꯗꯣ ꯑꯩꯅ ꯃꯄꯨꯝ ꯆꯦꯛꯂꯥꯎꯕꯤꯁꯦ, ꯆꯦꯛꯂꯥꯎꯕꯤ꯫ ꯁꯨꯃꯥꯏꯅ ꯃꯄꯨꯝ ꯑꯣꯏꯅ ꯍꯥꯞꯄꯤꯕ ꯑꯩꯅ꯫ ꯑꯗꯩ ꯈꯥꯖꯤꯡ ꯕꯣꯔꯥ ꯑꯃ꯫ ꯑꯩꯒꯤ ꯈꯥꯖꯤꯡ ꯕꯣꯔꯥꯁꯦ ꯑꯃꯨꯛꯀ ꯀꯥꯊꯣꯛꯈ꯭ꯔꯦ ꯆꯥꯡꯕꯗ꯫ ꯈꯥꯖꯤꯡ ꯕꯣꯔꯥ ꯑꯃ ꯇꯧꯔꯦ꯫ ꯑꯗꯩ ꯇꯟꯁꯨ ꯆꯥꯒꯦ ꯍꯥꯏꯅ ꯇꯧꯔꯤ꯫ ꯑꯗꯨꯗꯒꯤ ꯀꯥꯔꯣꯠ ꯑꯈꯥꯕꯤ ꯑꯉꯥꯟꯕ, ꯍꯪꯒꯥꯝ ꯃꯇꯣꯟ, ꯑꯗꯩ ꯌꯣꯡꯆꯥꯛꯀ ꯑꯥꯂꯨꯒ ꯃꯦꯠꯄ ꯑꯃ꯫ ꯑꯗꯨꯗꯒꯤ ꯀꯩꯅꯣꯒ, ꯍꯥ ꯃꯦꯠꯄ ꯑꯃ꯫ ꯍꯥ ꯑꯃ꯫ ꯑꯗꯣ ꯃꯌꯥꯝꯁꯤꯒ ꯑꯊꯨꯝꯕꯁꯨ ꯈꯔ ꯂꯩꯔꯦ, ꯑꯗꯨꯗꯒꯤ ꯁꯤꯒ ꯊꯛꯅꯕ ꯀꯩꯅꯣꯁꯨ, ꯀꯣꯀꯣ ꯀꯣꯂꯥ ꯈꯔ ꯂꯩꯔꯦ꯫ ꯀꯣꯀꯣ ꯀꯣꯂꯥꯁꯨ ꯂꯩꯔꯦ꯫ ꯑꯗꯣ ꯃꯌꯥꯝ, ꯑꯩꯈꯣꯏ ꯍꯧꯖꯤꯛ ꯆꯥꯕ ꯍꯧꯔꯒꯦꯕꯀꯣ꯫ ꯃꯃꯥ ꯑꯩꯈꯣꯏꯅꯤꯁꯦ ꯀꯨꯏꯔꯦꯕꯀꯣ ꯃꯌꯥꯝꯅ ꯔꯤꯀ꯭ꯋꯦꯁ ꯇꯧꯔꯛꯏꯕ, "ꯆꯥꯕꯤꯔꯣ, ꯆꯥꯕꯤꯔꯣ" ꯍꯥꯏꯅ꯫ ꯑꯗꯨꯝ ꯆꯥꯕꯒꯤ ꯃꯇꯥ ꯆꯥꯅꯗꯕꯀꯣ꯫ ꯑꯗꯣ ꯍꯟꯗꯛꯁꯦ ꯉꯁꯤ ꯂꯥꯛꯄ, ꯑꯁꯤꯁꯨ ꯄ꯭ꯂꯥꯅꯤꯡ ꯇꯧꯕ ꯅꯠꯇꯦꯕ ꯑꯩꯈꯣꯏ ꯆꯥꯅꯤ ꯍꯥꯏꯅꯅꯦ꯫ ꯑꯞꯇꯥꯗ ꯃꯃꯥ ꯂꯥꯛꯑ ꯑꯗꯨꯒ ꯃꯃꯥ ꯐꯔꯦ ꯆꯥꯔꯁꯦ ꯍꯥꯏꯅ ꯇꯧꯕꯅꯦꯕꯀꯣ꯫ ꯑꯗꯣ ꯑꯩꯈꯣꯏ ꯃꯌꯥꯝ ꯍꯧꯖꯤꯛ ꯆꯥꯕ ꯍꯧꯔꯒꯦꯕꯀꯣ꯫ ꯃꯥ ꯅꯪ ꯆꯥ ꯆꯥꯗꯣꯏꯔꯥ, ꯇꯟ ꯍꯥꯟ ꯆꯥꯗꯣꯏꯔꯥ? ꯆꯥꯛ ꯍꯥꯟ ꯆꯥꯒꯦ꯫ ꯆꯥꯛ ꯍꯥꯟ ꯆꯥꯒꯦ? ꯑꯩ ꯇꯟ ꯍꯥꯟ ꯆꯤꯛꯈꯤꯒꯦ꯫ ꯑꯩ ꯍꯪꯒꯥꯝ ꯊꯣꯡꯕ ꯍꯥꯟꯅ ꯆꯥꯔꯒꯦ꯫ ꯑꯩ ꯇꯟꯁꯤ ꯆꯥꯁꯤꯜꯂꯦ, ꯆꯥꯛꯀ ꯆꯥꯗꯕ꯭ꯔꯥ ꯈꯪꯗꯦ꯫ ꯇꯟꯁꯨ ꯆꯥꯗꯣꯏꯅꯤ꯫ ꯑꯩ ꯏꯆꯥꯅꯨꯄꯥ ꯃꯌꯥꯝ ꯑꯃ ꯌꯦꯡꯁꯦ ꯎꯕꯗ ꯏꯕꯨ ꯏꯀꯥꯏꯔꯦ ꯇꯧꯔꯦ, ꯏꯆꯥꯅꯨꯄꯥ ꯃꯌꯥꯝ꯫ ꯀ꯭ꯔꯤꯁꯅ꯫ ꯍꯥ ꯃꯦꯠꯄꯁꯦ ꯍꯥꯎꯔꯦ꯫ ꯇꯟꯁꯨ ꯌꯥꯝ ꯍꯥꯎꯔꯝꯃꯦ꯫ ꯇꯟꯁꯨ ꯌꯥꯝ ꯍꯥꯎꯔꯝꯃꯦꯕ꯫ ꯌꯣꯡꯆꯥꯛ ꯃꯦꯠꯁꯦ ꯈꯨꯍꯥꯎ ꯑꯃ꯫ ꯍꯥꯎꯋꯦ꯫ ꯌꯣꯡꯆꯥꯛ ꯃꯄꯥꯟꯅꯤ, ꯌꯣꯡꯆꯥꯛ ꯃꯄꯥꯟ꯫ ꯑꯩꯈꯣꯏꯅꯤ ꯄꯩꯁꯥ ꯊꯥꯅꯔꯝꯃꯗꯤ ꯀꯅꯥ ꯍꯥꯟꯅ ꯍꯥꯟꯒꯅꯤ? ꯑꯩꯈꯣꯏ ꯂꯨꯄꯥ 500 500 ꯊꯥꯅꯔꯝꯃꯗꯤ ꯀꯅꯥ ꯍꯥꯟꯒꯅꯤ? ꯑꯩ ꯍꯥꯟꯅ ꯍꯥꯟꯒꯅꯤ꯫ ꯑꯣꯀꯦ꯫ ꯂꯨꯄꯥ 500 ꯑꯃ ꯊꯥꯔꯝꯒꯗꯕꯅꯤ ꯁꯤꯗꯤ꯫ ꯑꯗꯨꯃꯥꯏꯅꯁꯨ ꯆꯥꯛꯁꯦ ꯆꯥꯔꯦ꯫ ꯑꯗꯨꯃꯥꯏꯅ ꯃꯃꯥꯡꯗ ꯆꯥꯛꯂꯥꯎꯕꯤ ꯍꯥꯏꯕ ꯉꯥꯗꯣ ꯀꯔꯤꯅꯣꯅ ꯍꯥꯏꯕꯗꯣ, ꯑꯗꯣ ꯁꯨꯃꯥꯏꯅ ꯑꯁꯥꯡꯕꯤꯁꯦ, ꯃꯆꯤꯟ ꯇꯨꯝꯕꯁꯦ ꯑꯁꯤꯅꯦꯕꯀꯣ꯫ ꯑꯩꯅ ꯃꯄꯨꯝ ꯃꯄꯨꯝ ꯊꯣꯡꯉꯦ ꯉꯁꯤꯁꯦ, ꯍꯪꯒꯥꯝꯒ꯫ ꯃꯌꯥꯝ, ꯑꯩꯈꯣꯏꯒꯤꯁꯦ ꯏꯇꯤꯡ ꯁꯣꯗ ꯑꯣꯏꯔꯦ, ꯃꯨꯛꯕꯥꯡꯒ ꯑꯣꯏꯖꯔꯔꯣꯏꯕꯀꯣ꯫ ꯑꯩꯈꯣꯏ ꯏꯇꯤꯡ ꯁꯣ ꯑꯣꯏꯅ ꯇꯧꯔꯦ, ꯃꯃꯥ ꯑꯩꯈꯣꯏꯅꯤꯁꯦ ꯆꯥꯛ ꯆꯥꯃꯤꯟꯅꯕꯅꯤꯅ ꯍꯥꯎꯕ꯫ ꯃꯌꯥꯝ ꯀꯨꯞꯈꯤꯒꯦꯀꯣ꯫ ꯃꯌꯥꯝꯁꯦ ꯍꯪꯒꯥꯝ ꯃꯇꯣꯟꯅꯦ꯫ ꯑꯩ ꯉꯁꯤ ꯀꯩ ꯆꯤꯛꯇꯣꯏ ꯀꯥꯏꯅ ꯑꯗꯨꯝ ꯈꯜꯂꯝꯃꯦꯕ꯫ ꯑꯗꯨꯁꯨ ꯄꯨꯔꯥ ꯍꯪꯒꯥꯝ ꯂꯩꯔꯛꯄꯗ ꯃꯅꯨꯡꯗ ꯌꯥꯎꯔꯝꯃꯤꯕ ꯃꯇꯣꯟꯅꯦ꯫ ꯍꯥꯎꯔꯝꯃꯦ꯫ ꯑꯁꯦꯡꯕ ꯃꯃꯥ, ꯀꯩꯅꯣꯁꯦ, ꯀꯩ ꯍꯥꯏꯕ? ꯌꯣꯡꯆꯥꯛ ꯃꯄꯥꯟ꯫ ꯌꯣꯡꯆꯥꯛ ꯃꯄꯥꯟ ꯈꯨꯍꯥꯎ ꯑꯃꯅꯤꯕ꯫ ꯅꯣꯡꯉꯥꯜꯂꯛꯄꯗ ꯃꯁꯤ ꯈꯨꯟꯅꯕꯩ ꯑꯃꯨꯛ ꯇꯧꯔ ꯂꯥꯟꯅꯤ꯫ ꯉꯟꯅ ꯍꯧꯒꯠꯅꯗ ꯍꯥꯎꯕꯅꯤ꯫ ꯃꯌꯥꯝ ꯄꯥꯝꯃꯦ꯫ ꯇꯟꯁꯦ ꯄꯨꯔꯥ ꯆꯥꯔꯨꯔꯗꯤ ꯃꯌꯥꯝ ꯈꯖꯤꯡ ꯕꯣꯔꯥꯀꯣ꯫ ꯈꯖꯤꯡ ꯕꯣꯔꯥ꯫ ꯍꯥꯎꯋꯦ ꯉꯁꯤ꯫ ꯃꯥ ꯍꯥꯎꯕ꯭ꯔꯥ? ꯍꯥꯎꯋꯦ, ꯍꯥꯎꯋꯦ꯫ ꯇꯅꯨꯅ ꯉꯔꯥꯡ ꯃꯣꯔꯣꯛ ꯃꯆꯤꯟꯖꯥꯛ ꯆꯤꯛꯇ꯭ꯔꯕꯣ? ꯃꯣꯔꯣꯛ, ꯌꯥ, ꯒꯤ ꯃꯣꯔꯣꯛ ꯑꯃ ꯄꯤꯔꯛꯑꯣ꯫ ꯀꯥꯎꯊꯣꯛꯎꯔꯦ꯫ ꯃꯃꯥ ꯉꯁꯥꯏ ꯄꯨꯔꯛꯄꯗꯣ꯫ ꯒꯤ ꯃꯣꯔꯣꯛ꯫ ꯒꯤ ꯃꯣꯔꯣꯛ꯫ ꯃꯌꯥꯝꯁꯦ, ꯒꯤ ꯃꯣꯔꯣꯛ꯫ ꯆꯥꯕ ꯉꯝꯗꯦꯕ ꯑꯩꯕꯨ꯫ ꯅꯪ ꯑꯁꯥꯕꯗꯣ ꯆꯥꯎ꯫ ꯑꯍꯥꯎꯕ ꯆꯪꯉꯦ꯫ ꯃꯌꯥꯝꯁꯦ ꯀꯔꯣꯠ ꯑꯈꯥꯕꯤ꯫ ꯍꯥꯟꯅꯗꯤ ꯍꯩꯔꯝꯗꯦ ꯍꯥꯏꯕ ꯆꯥꯕ꯫ ꯍꯧꯖꯤꯛ ꯑꯍꯟ ꯑꯣꯏꯔꯁꯨ ꯇꯧꯔꯛꯏ ꯈꯪꯗꯦ꯫ ꯍꯥꯎꯋꯦ꯫ ꯆꯥꯕ ꯍꯩꯅꯔꯦ ꯈꯔ ꯈꯔ ꯇꯞꯇꯧꯅ ꯄꯨꯝꯅꯃꯛ꯫ ꯀꯩ ꯈꯨꯍꯥꯎ ꯑꯃ꯫ ꯎꯄꯥꯝꯕꯤꯗ ꯍꯥꯎꯕ ꯑꯃ꯫ ꯐꯨꯜ ꯀꯣꯕꯤꯒ ꯊꯣꯡꯕ꯫ ꯆꯥꯛꯍꯋꯥꯕꯤ ꯐꯖꯅ ꯍꯥꯎꯔꯝꯃꯦ꯫ ꯆꯥꯛꯍꯋꯥꯕꯤ ꯊꯣꯡꯕꯁꯨ꯫ ꯄꯨꯛꯂꯥꯎꯕꯤꯒ ꯍꯪꯒꯥꯝ, ꯀꯩꯅꯣ, ꯍꯪꯒꯥꯝꯒ ꯍꯥꯏꯔꯤꯅꯤ꯫ ꯑꯃꯨꯛꯇ ꯍꯦꯟꯖꯟ ꯆꯥꯊꯣꯛꯑꯒꯦ꯫ ꯁꯤꯅꯤ꯫ ꯑꯩꯈꯣꯏ ꯃꯥꯒ ꯇꯥꯟꯅꯕꯗ ꯑꯩꯈꯣꯏ ꯃꯥꯅ ꯍꯥꯟꯈꯤꯕ ꯑꯣꯏꯔꯝꯅꯤ꯫ ꯀꯛꯆꯤꯡ ꯕꯣꯔꯥꯅꯤ ꯀꯩ ꯈꯨꯍꯥꯎ ꯑꯃ꯫ ꯇꯧꯕꯨꯗꯤ ꯉꯥ ꯑꯆꯧ ꯊꯣꯡꯕꯗꯩꯗꯤ ꯑꯁꯥꯏꯅ ꯊꯣꯡꯕꯁꯤꯅ ꯍꯥꯎꯔꯝꯃꯦ ꯅꯠꯇ꯭ꯔꯥ? ꯑꯩ ꯆꯥꯛꯇꯤ ꯂꯣꯏꯁꯤꯜꯂꯛꯇꯣꯔꯦ꯫ ꯆꯥꯛ ꯂꯧꯒꯗ꯭ꯔꯥ ꯈꯔ ꯈꯔ, ꯃꯃꯥ? ꯇꯟꯁꯨ ꯌꯥꯎꯔꯕꯅꯤꯅ꯫ ꯇꯟ ꯌꯥꯎꯋꯦ꯫ ꯇꯟꯁꯦ ꯑꯇꯨꯝꯕꯒ ꯆꯥꯗꯣꯏꯅꯤ꯫ ꯃꯌꯥꯝꯅ ꯑꯩꯈꯣꯏ ꯆꯦꯆꯦ ꯕꯣꯇꯥꯅ ꯆꯥꯈꯤꯕ ꯆꯥꯛ ꯆꯥꯕꯗꯨꯒ ꯃꯌꯥꯝꯅ ꯅꯨꯡꯁꯤ ꯅꯨꯡꯁꯤꯕ ꯀꯣꯃꯦꯟ ꯄꯤꯔꯛꯄꯗꯣ, ꯑꯗꯨꯒꯤꯗꯃꯛꯇ ꯃꯌꯥꯝ ꯊꯥꯒꯠꯆꯔꯤꯀꯣ꯫ ꯑꯗꯣ ꯑꯩꯈꯣꯏꯒꯤ ꯋꯥ ꯉꯥꯛꯇ ꯍꯥꯏꯔꯝꯒꯦꯕꯀꯣ꯫ ꯑꯩꯈꯣꯏ ꯆꯦꯆꯦ ꯕꯣꯇꯥꯅ ꯆꯥꯕ ꯆꯥꯛꯇꯣ, ꯑꯗꯣ ꯃꯨꯛꯕꯥꯡ ꯆꯥꯔꯤꯃꯤ, ꯚꯤꯗꯤꯑꯣꯗ ꯆꯥꯔꯤꯃꯤ ꯅꯠꯇꯦꯕ ꯃꯥꯏꯁꯦ꯫ ꯃꯁꯥꯒꯤ ꯆꯥꯖꯕꯅꯦ ꯍꯥꯏꯕꯅꯦ꯫ ꯑꯗꯣ ꯅꯣꯡꯃ ꯃꯃꯥꯍꯣꯏꯗ ꯆꯥꯛ ꯆꯥꯅꯕ, ꯃꯣꯏ ꯆꯥꯛ ꯀꯧꯅ ꯆꯥꯕꯗꯨꯒ ꯃꯥꯒꯤ ꯆꯥꯛꯈꯣꯝꯗꯣ ꯎꯕꯗꯣ ꯑꯗꯨꯝ ꯚꯤꯗꯤꯑꯣꯗ ꯀꯥꯞꯆꯕꯅꯦꯕ꯫ ꯃꯥꯗꯤ ꯑꯁꯦꯡꯕ ꯃꯁꯥꯒꯤ ꯆꯥꯖꯕꯅꯦꯕꯀꯣ ꯃꯌꯥꯝ꯫ ꯇꯧꯁꯟꯅꯕ ꯆꯥꯕ ꯅꯠꯇꯦ ꯃꯥꯒꯤꯗꯣ꯫ ꯃꯁꯥꯒꯤ ꯃꯕꯨꯛꯅ ꯆꯟꯕ ꯆꯥꯖꯕꯅꯦ꯫ ꯃꯥꯗꯤ ꯆꯥꯛ ꯆꯥꯕ ꯃꯇꯝꯗ ꯑꯍꯥꯎ ꯍꯥꯎꯇꯕ ꯊꯤꯗꯕ, ꯁꯥ ꯊꯣꯡꯉꯁꯨ ꯑꯗꯨꯃꯥꯏꯅ ꯑꯗꯨꯝ ꯆꯥꯗꯣꯔꯕꯅꯦꯕꯀꯣ꯫ ꯅꯠꯇ꯭ꯔꯣ ꯃꯃꯥ? ꯑꯗꯨꯝ ꯆꯪꯈ꯭ꯔꯕꯅꯤ꯫ ꯍꯥꯞꯄꯤꯉꯩ ꯑꯣꯔꯣꯏꯗꯕꯅꯤ꯫ ꯃꯥꯏ ꯃꯕꯨꯛꯇꯣ ꯍꯥꯞꯄꯤꯉꯩ ꯑꯗꯨꯝ ꯆꯪꯈ꯭ꯔꯕꯅꯤ꯫ ꯉꯥꯔꯤ, ꯃꯕꯨꯛ ꯌꯥꯝ ꯆꯥꯎꯖꯕ꯫ ꯉꯥꯔꯤ ꯑꯗꯩꯗꯤ ꯑꯗꯨꯛꯀꯤ ꯃꯇꯤꯛꯅꯦ꯫ ꯑꯣꯏ꯫ ꯈꯔ ꯍꯥꯞꯄꯛꯎꯔꯣ? ꯌꯥꯅꯤ꯫ ꯈꯤꯇꯪ ꯍꯥꯞꯀꯦ꯫ ꯑꯗꯨꯛꯀꯤ ꯃꯇꯤꯛꯅꯦ ꯃꯥꯅ ꯁꯨꯕ ꯆꯠꯄ ꯑꯩꯈꯣꯏꯒꯤ ꯃꯁꯥ ꯌꯥꯝ ꯌꯥꯡꯕ ꯃꯤꯅꯦꯕꯀꯣ꯫ ꯃꯥ ꯆꯥꯛꯂꯥꯎꯕꯤꯗꯣ ꯆꯥꯗ꯭ꯔꯦꯅꯦ꯫ ꯆꯥꯎ, ꯆꯥꯛꯂꯥꯎꯕꯤ ꯆꯥꯎ꯫ ꯑꯗꯩ ꯆꯥꯕꯗ ꯆꯥꯍꯧꯗ꯭ꯔꯦ꯫ ꯋꯥꯔꯤ ꯉꯥꯏꯈ꯫ ꯅꯍꯥꯟ ꯑꯩꯅ, "ꯀꯥꯔꯣꯟ ꯑꯈꯥꯕꯤꯅꯤꯅꯦ, ꯆꯦ ꯕꯇꯥ, ꯁꯤ ꯀꯥꯔꯣꯟ ꯑꯈꯥꯕꯤꯅꯤꯅꯦ"ꯅ ꯍꯥꯏꯗ꯭ꯔꯅꯦ? ꯑꯗꯨ ꯃꯥꯅ, "ꯏꯁ, ꯂꯥꯏꯃꯇꯥ ꯆꯥꯔꯦ, ꯑꯩꯅ ꯗꯥꯏꯕꯤꯇꯤꯁ ꯅꯥꯕꯁꯦ ꯀꯥꯔꯣꯟ ꯑꯈꯥꯕꯤ ꯍꯥꯞꯄꯤꯔꯦ" ꯀꯥꯏꯅ ꯍꯥꯏꯗ꯭ꯔꯥ? ꯃꯥꯅ ꯍꯥꯏꯖꯟꯅꯔꯤꯃꯦ ꯍꯥꯏꯕ, ꯑꯩꯅ ꯀꯥꯔꯣꯟ ꯑꯈꯥꯕꯤ ꯍꯥꯞꯄꯗꯨꯒ꯫ ꯀꯥꯔꯣꯟ ꯑꯈꯥꯕꯤ ꯍꯥꯏꯁꯤꯅ ꯀꯥꯔꯣꯟ ꯑꯈꯥꯕꯤ ꯍꯥꯏꯁꯤꯅ ꯗꯥꯏꯕꯤꯇꯤꯁ ꯅꯥꯕ ꯀꯥꯡꯕꯨꯗꯅ ꯆꯥꯏꯗꯅ꯫ ꯃꯗꯨꯒ ꯆꯥꯟꯅꯕ, ꯑꯁꯦꯡꯕꯒꯤꯗꯤ ꯃꯥ ꯗꯥꯏꯕꯤꯇꯤꯁꯀ ꯅꯥꯗꯦꯕ, ꯀꯩꯒꯨꯝꯕ꯫ ꯀꯔꯤꯝ ꯅꯥꯗꯗꯨꯅ ꯆꯥꯛ ꯑꯗꯨꯝ ꯌꯥꯝ ꯆꯥꯏ꯫ ꯅꯥꯗꯦ, ꯅꯥꯗꯦ, ꯃꯥ ꯀꯔꯤꯝ ꯅꯥꯗꯦ꯫ ꯃꯥꯏꯗꯣ ꯋꯥꯇꯥꯗꯨꯒ, ꯅꯪ ꯍꯥꯏꯕ ꯋꯥꯇꯥꯗꯨꯒ ꯆꯥꯟꯅꯅꯕ ꯑꯁꯤꯅ ꯉꯥꯡꯉꯤꯅꯤ ꯃꯥꯏꯗꯣ꯫ ꯕꯖꯥꯔ꯫ ꯀꯥꯔꯣꯟ ꯑꯈꯥꯕꯤ ꯍꯥꯏꯁꯤꯗꯤ ꯑꯅꯥꯕ ꯀꯥꯡꯕꯨꯗꯅ ꯆꯥꯏꯗꯅ꯫ ꯃꯣꯏꯅ ꯗꯥꯏꯕꯤꯇꯤꯁ ꯇꯧꯕ ꯀꯥꯔꯣꯟ ꯑꯈꯥꯕꯤ ꯕꯖꯥꯔꯅꯤ꯫ ꯀꯥꯔꯣꯟ ꯑꯈꯥꯕꯤ ꯕꯖꯥꯔꯁꯦ ꯍꯥꯎꯈ꯭ꯔꯦ꯫ ꯑꯩꯗꯤ ꯗꯥꯏꯕꯤꯇꯤꯁꯁꯨ ꯈꯔ ꯂꯩꯕꯅꯤꯅ ꯑꯣꯟꯊꯣꯛꯅ ꯃꯇ ꯆꯥꯔꯦ꯫ No, no, no. ꯑꯗꯨꯃꯥꯏꯅ ꯍꯥꯏꯔꯤꯕ? ꯅꯠꯇꯦ, ꯅꯠꯇꯦ, ꯃꯥ ꯑꯁꯦꯡꯕ ꯃꯥ ꯀꯩꯁꯨꯝ ꯅꯥꯗꯦ꯫ ꯀꯃꯥꯏ, ꯆꯥꯛ ꯏꯟꯖꯥꯡꯗꯨꯕꯨ ꯀꯃꯥꯏ ꯇꯧꯒꯦ, ꯃꯃꯥ? ꯍꯥꯎꯋꯦ, ꯍꯥꯎꯋꯦ꯫ ꯍꯥꯎꯋꯦ꯫ ꯑꯩꯈꯣꯏꯗ ꯑꯃꯨꯛ ꯆꯥꯁꯦ꯫ ꯃꯣꯏ ꯀꯔꯤꯝ ꯍꯣꯏꯅ ꯂꯥꯛꯇꯣꯏꯕ? ꯀꯣꯟꯅ ꯆꯥꯅꯤ, ꯍꯧꯖꯤꯛ ꯆꯥꯔꯔꯣꯏ꯫ ꯅꯣꯡ ꯆꯥꯍꯧꯗ ꯑꯗꯨꯝ ꯆꯥꯔꯦ꯫ ꯅꯣꯡ ꯅꯤꯅꯤ ꯂꯩꯕꯩꯅꯦ ꯑꯉꯥꯡ ꯑꯅꯤꯅ, ꯅꯪ ꯗꯗꯥꯒꯅ꯫ ꯃꯥꯅ ꯑꯃ ꯂꯩꯍꯟꯅꯤꯡꯉꯤꯕ꯫ ꯃꯥꯅ ꯑꯌꯨꯛꯇ ꯍꯥꯏ ꯌꯨꯝꯗ꯫ ꯃꯥꯅ ꯃꯤꯁꯦ ꯋꯥ ꯋꯥ ꯇꯧꯅ ꯂꯩꯖꯔꯒꯗꯤ ꯃꯥ ꯅꯨꯡꯉꯥꯏꯕ ꯋꯥꯈꯜꯗ꯫ ꯆꯠꯇ꯭ꯔꯤꯉꯩ ꯃꯃꯥꯡꯗ ꯅꯣꯡ ꯅꯤꯅꯤꯒ꯫ ꯑꯉꯥꯡ ꯍꯣꯏ꯫ ꯃꯣꯔꯣꯛꯀꯗꯣ ꯄꯨꯟꯅ ꯆꯤꯛꯁꯟꯈꯤꯅꯤ, ꯅꯪꯅ ꯀꯣꯠꯁꯜꯂꯤꯗꯣ ꯃꯣꯔꯣꯛꯁꯨ ꯌꯥꯎꯔꯤꯅꯤ꯫ ꯃꯣꯔꯣꯛ ꯂꯣꯏ ꯆꯥꯔꯕꯣ? ꯑꯩꯁꯨ ꯑꯊꯨꯝꯕ ꯈꯔ ꯆꯥꯒꯦ ꯊꯝꯃꯣ꯫ ꯀꯔꯤ ꯄꯣꯠ? ꯇꯟ ꯑꯃꯈꯛ꯫ ꯉꯥꯁꯤꯡꯗꯣ ꯐꯖꯅ ꯃꯁꯛ ꯇꯥꯛꯄꯤꯔꯝꯃꯣ, ꯃꯌꯥꯝꯗ ꯄꯤꯖꯧ꯫ ꯑꯗꯨ ꯎꯠꯂꯝꯃꯣ ꯃꯣꯏ꯫ ꯆꯦꯛꯂꯥꯎꯕꯤ ꯀꯔꯤ ꯀꯔꯥ꯫ ꯅꯨꯄꯥ ꯃꯥꯟꯕꯤꯁꯦ ꯑꯩꯈꯣꯏ ꯃꯅꯤꯄꯨꯔ, ꯏꯝꯐꯥꯜ ꯂꯣꯝꯗ ꯐꯪꯕ꯭ꯔꯥ? ꯃꯣꯏꯅ ꯃꯅꯤꯄꯨꯔ ꯃꯤꯅ ꯂꯨꯄꯥ ꯂꯤꯁꯥ ꯃꯆꯥ ꯍꯥꯏ ꯂꯨꯄꯥ ꯃꯥꯟꯕꯤꯁꯦ꯫ ꯁꯤꯕꯣ? ꯍꯥꯏꯕ꯭ꯔꯅꯦ? ꯃꯥ ꯉꯁꯤꯒꯤ ꯅꯨꯄꯥ ꯃꯥꯟꯕꯤꯁꯦ? ꯍꯥꯟꯅꯗꯤ ꯂꯨꯄꯥ ꯃꯥꯟꯕꯤꯁꯦ ꯂꯤꯁꯥ ꯃꯆꯥ ꯍꯥꯏꯅ ꯃꯣꯏꯅ ꯉꯁꯤꯒꯤ ꯅꯨꯄꯥ ꯃꯥꯟꯕꯤꯗ ꯑꯝꯇ ꯎꯠꯂꯣ, ꯉꯁꯤꯁꯦ ꯄꯨꯔꯥ ꯁꯣꯟꯕꯤꯜꯒꯤ ꯑꯣꯔꯤꯖꯤꯅꯦꯜꯅꯤꯀꯣ꯫ ꯃꯌꯥꯝꯁꯦ ꯑꯣꯈꯥꯛ ꯆꯥꯎꯋꯤꯀꯣ, ꯚꯤꯗꯤꯑꯣꯗꯗꯤ ꯆꯥꯎ ꯆꯥꯎꯗꯕꯗꯤ ꯈꯪꯗ꯭ꯔꯦꯕ, ꯑꯗꯨꯝ ꯁꯥꯊꯤꯅ ꯆꯥꯎꯔꯦ ꯁꯤꯁꯦ꯫ ꯀꯦꯖꯤꯗ ꯂꯨꯄꯥ 500 ꯍꯥꯏ꯫ ꯑꯃꯒ ꯑꯁꯥꯕ ꯐꯥꯔꯃꯤꯡꯗꯗꯤ ꯑꯁꯥꯕ ꯍꯥꯎꯁꯨ ꯍꯥꯎꯔꯝꯃꯦ꯫ ꯃꯇꯣꯡ ꯌꯥꯎꯗꯕꯅꯤ꯫ ꯑꯣꯔꯤꯖꯤꯅꯦꯜ ꯑꯣꯏ ꯃꯥꯜꯂꯦ꯫ ꯅꯪ ꯑꯃ, ꯑꯃꯗꯨꯗꯤ ꯃꯇꯣꯡ ꯌꯥꯎꯗꯕꯅꯤꯀꯣ꯫ ꯁꯤ ꯃꯇꯣꯡ ꯌꯥꯎꯕꯅꯦꯕ꯫ ꯃꯆꯤꯟ ꯆꯨꯝꯕꯗꯨꯗꯗꯤ ꯂꯩꯔꯨꯔꯅꯨ꯫ ꯊꯣꯡꯉꯒ ꯃꯔꯦꯡ ꯃꯥꯟ ꯀꯥꯈꯠꯂꯛꯄꯅꯤ꯫ समझ रहे हो आप? समझ रहे हो ना? ꯏꯆꯥꯅꯨꯄꯥꯅꯤ ꯂꯥꯛꯑꯦ꯫ ꯆꯥꯛ ꯌꯥꯝ ꯆꯥꯏ꯫ ꯆꯥꯎꯋꯦ꯫ ꯅꯪ ꯑꯣꯛꯑꯕꯣ? ꯑꯣꯛꯑꯦ꯫ ꯆꯥꯛ ꯍꯥꯞꯈꯤꯗ꯭ꯔꯣ? ꯈꯔ ꯂꯧꯗꯅ꯫ ꯉꯥ ꯃꯃꯥꯅ ꯑꯩꯉꯣꯟꯗ ꯍꯥꯞꯆꯜꯂꯦ꯫ ꯉꯥꯗꯣ, ꯉꯥ ꯃꯆꯤꯗ ꯂꯦꯝꯃꯤꯕꯅꯦ꯫ ꯀꯅꯥꯒꯤ? ꯅꯤꯇꯥꯒꯤ꯫ ꯂꯦꯝꯃꯤ ꯅꯠꯇꯦ, ꯃꯥꯒꯤ ꯂꯥꯁꯇ ꯆꯥꯅꯕꯅꯦ꯫ ꯑꯣ, ꯑꯣ꯫ ꯑꯩ ꯅꯍꯥꯟꯃꯨꯛ ꯃꯔꯨ ꯆꯨꯔꯨꯕꯗꯣ, ꯑꯗꯨꯅ ꯀꯤꯖꯔꯤꯕ, ꯑꯗꯨꯝ ꯇꯞꯅ ꯆꯥꯏꯕ꯫ ꯑꯩꯈꯣꯏ ꯃꯥ ꯍꯥꯟꯕꯅꯦ꯫ ꯃꯣꯔꯣꯛ ꯆꯤꯛꯑ ꯄꯨꯔꯥ ꯀꯤꯖꯩꯕ꯫ ꯑꯊꯨꯝꯕ ꯃꯍꯤꯒ ꯇꯟꯒ ꯆꯥꯕꯁꯦ ꯈꯨꯍꯥꯎ ꯑꯃ꯫ ꯆꯥ ꯅꯨꯡꯉꯥꯏ, ꯑꯃꯨꯛ ꯍꯦꯟꯅ ꯍꯥꯎꯋꯦ꯫ शाबाश बेटा। ꯂꯣꯏꯔꯦꯗ꯫ ꯁꯨꯒꯥꯔꯒ ꯑꯣꯏꯒꯗꯕ ꯃꯇꯝ ꯂꯣꯏ ꯂꯥꯡꯈ꯭ꯔꯦꯗ꯫ ꯆꯍꯤ 70 ꯁꯨꯔ ꯀꯥꯏ ꯑꯣꯏꯗꯣꯏ? ꯀꯩꯝ ꯇꯧꯔꯣꯏ꯫ ꯈꯨꯍꯥꯎ ꯑꯃ꯫ ꯍꯥꯎꯋꯦ ꯃꯌꯥꯝ꯫ ꯍꯥꯎꯋꯦ꯫ ꯍꯥꯎꯋꯦ, ꯍꯥꯎꯋꯦ꯫ ꯆꯥꯎ, ꯑꯊꯨꯝꯕꯗꯣ꯫ ꯅꯤꯇꯥ, ꯀꯔꯝꯕ ꯍꯤꯟꯖꯥꯡꯅꯣ ꯂꯦꯝꯍꯜꯂꯤꯁꯦ? ꯃꯥ ꯂꯨꯄꯥ ꯃꯥꯟꯕꯤ꯫ ꯂꯨꯄꯥ ꯃꯥꯟꯕꯤꯗ ꯑꯉꯥꯡꯗꯪ ꯄꯨꯈꯠꯂꯗꯤ ꯆꯥꯎꯗꯅ꯫ ꯆꯥꯔꯦ꯫ ꯆꯥꯔꯕꯣ? ꯍꯤꯟꯖꯥꯡꯁꯦ ꯃꯌꯥꯝꯁꯨ ꯈꯪꯕꯤꯌꯨ, ꯍꯤꯟꯖꯥꯡ ꯍꯥꯎꯔꯕꯗꯤ ꯈꯖꯤꯛꯇꯅ ꯑꯣꯛꯄꯅꯤ꯫ अरे कहना क्या चाहते हो? ꯑꯩꯈꯣꯏꯁꯦ ꯃꯨꯛꯕꯥꯡ ꯅꯠꯇꯦꯀꯣ, ꯏꯇꯤꯡ ꯁꯣꯅꯤ꯫ ꯃꯃꯥ ꯃꯆꯥ ꯃꯣꯏ ꯅꯨꯡꯁꯤꯅꯕꯒꯤ ꯑꯗꯨꯝ ꯆꯥꯃꯤꯟꯅꯕꯅꯤꯀꯣ꯫ ꯃꯦꯃꯣꯔꯤ ꯑꯣꯏꯅꯕ ꯑꯗꯨꯝ ꯂꯩꯍꯧꯅꯕꯅꯦ, ꯆꯥꯕ ꯚꯤꯗꯤꯑꯣꯅꯦ꯫ ꯃꯃꯥꯏ ꯑꯊꯨꯝꯕ ꯆꯥꯔꯒꯦ꯫ ꯃꯆꯤꯒ ꯆꯥꯎ ꯑꯝꯇ꯫ ꯀꯩꯗꯧ? ꯃꯆꯤꯒ ꯆꯥꯎ꯫ ꯃꯥꯅ, ꯃꯥꯅ ꯆꯥꯏꯁꯦ꯫ ꯏꯆꯥ ꯆꯥ ꯌꯦꯡ ꯌꯦꯡ꯫ ꯕꯣꯕꯤꯇꯥ ꯆꯥꯛꯈꯨꯝ ꯐꯥꯄꯣꯟꯇꯦꯗ ꯑꯩꯈꯣꯏꯅ ꯆꯥꯔꯤ ꯆꯥꯛ꯫ ꯑꯩꯈꯣꯏꯒꯤ ꯆꯦ ꯕꯣꯕꯤꯇꯥ ꯃꯥ ꯆꯥꯏꯁꯦ, ꯃꯥ ꯑꯣꯔꯤꯖꯤꯅꯦꯜ ꯃꯆꯥ ꯃꯤꯅꯗꯤ ꯈꯪꯒꯅꯦꯕ꯫ ꯃꯥ ꯑꯣꯔꯤꯖꯤꯅꯦꯜ ꯈꯨꯆꯥꯅꯤ ꯃꯥꯏꯁꯦꯀꯣ꯫ ꯑꯩ ꯁꯨꯝ ꯎꯕꯗ ꯎꯔꯦ꯫ ꯑꯩꯈꯣꯏꯅ ꯆꯥꯔꯤ ꯆꯦ ꯕꯣꯕꯤꯇꯥꯒꯤ ꯆꯥꯛꯈꯨꯝ ꯑꯅꯤꯕꯨ ꯐꯥꯔ꯫ ꯆꯦ ꯕꯣꯕꯤꯇꯥꯒꯤ ꯃꯊꯪꯒꯤ ꯚꯤꯗꯤꯑꯣ ꯂꯥꯛꯏꯀꯣ? ꯂꯥꯛꯀꯅꯤ꯫ ꯃꯊꯪꯗ ꯀꯔꯤ ꯀꯔꯤ ꯚꯤꯗꯤꯑꯣ ꯂꯥꯛꯏꯕ? ꯄꯥꯟ ꯏꯔꯣꯝꯕꯒ꯫ ꯄꯥꯟ ꯏꯔꯣꯝꯕ ꯃꯈꯜ ꯃꯈꯜ ꯇꯧꯔꯒ ꯄꯤꯖꯔꯛꯀꯅꯤ꯫ ꯃꯥ ꯀꯩꯅꯣ ꯇꯧꯔꯦ, ꯚꯤꯗꯤꯑꯣꯗꯤ ꯍꯥꯟꯅ ꯂꯩꯔꯕꯅꯦꯕ꯫ ꯑꯣ꯫ ꯊꯥꯡꯒꯠꯇ꯭ꯔꯤꯕ꯫ ꯑꯗꯨꯅ ꯑꯣ, ꯄꯥꯟ ꯏꯔꯣꯝꯕꯒ꯫ ꯑꯗꯣ ꯃꯌꯥꯝ, ꯃꯃꯥꯡ ꯈꯪꯕ꯭ꯔꯥ? ꯆꯦꯆꯦ ꯕꯣꯕꯤꯇꯥꯒꯤ ꯚꯤꯗꯤꯑꯣꯗꯣ ꯑꯩꯅ ꯊꯥꯡꯒꯠꯆꯕꯗꯣ ꯃꯤꯅ ꯍꯨꯔꯥꯟꯅꯅꯦ, ꯃꯤꯅ ꯍꯨꯔꯥꯟꯅ ꯊꯥꯡꯒꯠꯇꯅꯅꯦ 153Kꯒ ꯀꯥ ꯂꯩꯔꯝꯃꯦ꯫ ꯏꯃꯥꯏ ꯄꯦꯝꯃ꯫ ꯑꯩ ꯈꯪꯗꯦ, ꯉꯔꯥꯡꯅ ꯃꯤꯅ ꯍꯥꯏꯔꯛꯅ ꯉꯔꯥꯡ꯫ ꯑꯗꯨ ꯃꯥꯏꯗꯣ ꯐꯦꯁꯕꯨꯛꯇꯅꯤ, ꯌꯨꯇ꯭ꯌꯨꯕꯇ ꯅꯠꯇꯦ꯫ ꯅꯪꯒꯤ ꯑꯊꯨꯝꯕꯁꯤꯁꯨ ꯑꯩ ꯆꯥꯊꯣꯛꯀꯦ꯫ ꯃꯥ ꯁꯣꯐ ꯗ꯭ꯔꯤꯡꯛꯇꯣ ꯈꯤꯇꯪ ꯊꯛꯑꯣ꯫ ꯑꯗꯨꯏ ꯀꯣꯟꯅ ꯅꯣꯏ ꯃꯥꯏ ꯆꯥꯛ ꯍꯩꯅꯕ꯭ꯔꯥ? ꯈꯤꯇꯪ ꯊꯛꯀꯦ꯫ ꯏꯁꯥ ꯀꯩꯁꯨ ꯇꯧꯔꯣꯏꯗ꯭ꯔꯥ? ꯀꯩ ꯊꯛ? ꯑꯗꯣ ꯃꯌꯥꯝ, ꯍꯧꯖꯤꯛ ꯑꯩꯒ ꯑꯩꯈꯣꯏ ꯃꯥꯒꯒꯤ ꯆꯥꯕꯁꯦ ꯂꯣꯏꯔꯦꯕꯀꯣ꯫ ꯑꯩꯒꯤꯁꯤ, ꯃꯃꯥꯒꯤꯗꯤ ꯈꯔ ꯂꯦꯝꯍꯧꯔꯦ, ꯑꯩꯁꯨ ꯈꯤꯇꯪ ꯂꯦꯝꯃꯦ ꯁꯤꯗꯀꯣ꯫ ꯑꯗꯣ ꯆꯥꯕ ꯂꯣꯏꯁꯤꯟꯖꯔꯦ ꯃꯌꯥꯝ꯫ ꯑꯗꯣ ꯃꯌꯥꯝꯅ ꯅꯨꯡꯁꯤꯕꯤꯗꯨꯅ ꯑꯩꯒꯤ ꯆꯦꯅꯦꯜꯁꯦ ꯂꯥꯏꯛ, ꯁꯤꯌꯔ, ꯁꯕꯁꯀ꯭ꯔꯥꯏꯕ ꯑꯗꯨꯝ ꯇꯧꯕꯤꯔꯝꯃꯣꯕꯀꯣ꯫ ꯏꯆꯥꯅꯨꯄꯤꯁꯦ ꯁꯤꯌꯔ ꯇꯧꯕꯤꯌꯣ꯫ ꯃꯌꯥꯝꯗ ꯑꯃꯨꯛꯇ ꯋꯥ ꯉꯥꯛꯇꯪ ꯍꯥꯏꯖꯅꯤꯡꯉꯦ꯫ ꯑꯩꯈꯣꯏꯅ ꯇꯧꯖꯔꯤꯁꯦ ꯉꯁꯤꯗꯤ ꯃꯨꯛꯕꯥꯡ ꯅꯠꯇꯦꯕ, ꯏꯇꯤꯡ ꯁꯣ ꯑꯣꯏꯅ ꯇꯧꯖꯕꯅꯦꯕꯀꯣ꯫ ꯃꯌꯥꯝꯅ ꯃꯃꯥ ꯑꯩꯈꯣꯏꯅꯤ ꯆꯥꯕꯤꯔꯣ ꯍꯥꯏꯅꯅꯦ, ꯑꯗꯨꯒꯤ ꯆꯥꯖꯔꯛꯄꯅꯦꯕꯀꯣ꯫ ꯑꯗꯨꯝ ꯑꯩꯒꯤ ꯚꯤꯌꯨꯋꯔꯁ ꯃꯌꯥꯝꯅ ꯑꯗꯨꯝ ꯑꯄꯥꯝꯕ ꯀꯩꯀꯩ ꯆꯥꯕꯤꯔꯛꯎ, ꯀꯩꯀꯩ ꯍꯥꯏꯅ ꯍꯥꯏꯕꯗꯣꯀꯣ, ꯍꯥꯏꯕꯨꯗꯤ ꯃꯌꯥꯝ ꯑꯃ ꯍꯥꯏꯔꯛꯄ ꯌꯥꯎꯔꯦ, ꯑꯗꯨ ꯆꯥꯕꯤꯔꯛꯑꯣ꯫ ꯑꯩꯅ ꯃꯇꯝ ꯆꯥꯅ ꯑꯗꯨ ꯊꯥꯡꯒꯠꯄ ꯉꯝꯈꯤꯗ꯭ꯔꯦꯕꯀꯣ꯫ ꯑꯗꯣ ꯃꯊꯪꯗꯗꯤ ꯑꯗꯣ ꯃꯇꯝ ꯆꯥ ꯆꯥꯅ ꯊꯥꯡꯒꯠꯅꯕ ꯍꯣꯠꯅꯖꯒꯦ ꯍꯥꯏꯕꯀꯣ ꯃꯌꯥꯝ꯫ ꯑꯗꯣ ꯃꯌꯥꯝꯅ ꯑꯗꯨꯝ ꯍꯥꯏꯕꯤꯔꯛꯑꯣꯕ꯫ ꯑꯩꯈꯣꯏꯅ ꯍꯧꯖꯤꯛ ꯏꯇꯤꯡ ꯁꯣ ꯇꯧꯖꯕꯁꯦ, ꯃꯃꯥ ꯑꯩꯈꯣꯏꯅꯤ ꯈꯪꯗꯦ, ꯑꯃ ꯈꯪꯗꯦ, ꯑꯃ ꯈꯪꯗꯦ ꯇꯧꯖꯕꯁꯦꯀꯣ, ꯑꯩꯈꯣꯏꯒꯤ ꯃꯅꯤꯄꯨꯔꯒꯤ ꯂꯥꯟ ꯀꯟꯅ ꯀꯟꯅꯔꯤ ꯍꯥꯏꯕꯀꯣ, ꯀꯟꯅꯕꯁꯨ ꯑꯩꯈꯣꯏ ꯈꯪꯉꯤ꯫ ꯈꯪꯉꯒꯁꯨꯅꯦ, ꯑꯩꯈꯣꯏꯁꯦ ꯃꯌꯥꯝꯗ ꯂꯛꯅꯖꯕ ꯅꯠꯇꯦ, ꯀꯩꯁꯨꯝ ꯅꯠꯇꯦ ꯍꯥꯏꯕꯀꯣ, ꯇꯧꯒꯦ ꯍꯥꯏꯅꯁꯨ ꯇꯧꯕ ꯅꯠꯇꯦ ꯍꯥꯏꯕꯀꯣ꯫ ꯑꯩꯈꯣꯏꯁꯨ ꯆꯦꯅꯦꯜ ꯑꯃ ꯄꯥꯏꯔꯨ ꯀꯧꯕꯅꯤꯅꯀꯣ, ꯍꯥꯟꯅꯗꯒꯤ ꯇꯧꯖꯔꯛꯄꯅꯤꯀꯣ, ꯇꯧꯔꯛꯄ꯫ ꯑꯗꯨꯒ ꯑꯩꯈꯣꯏꯁꯦ ꯀꯟꯇꯤꯅ꯭ꯌꯨ ꯊꯥꯡꯒꯠꯇꯕ ꯌꯥꯗꯕꯗꯣꯀꯣ, ꯑꯗꯒꯤ ꯑꯩꯈꯣꯏꯁꯦ ꯅꯨꯄꯤꯅꯤꯅ ꯃꯄꯥꯟꯗ ꯆꯠꯅ ꯀꯗꯥꯏ ꯀꯗꯥꯏ ꯀꯣꯏꯗꯅ ꯃꯌꯥꯝ ꯑꯃ ꯊꯥꯡꯒꯠꯀꯗꯕ ꯚꯤꯗꯤꯑꯣꯗꯣ ꯑꯗꯨꯁꯨ ꯉꯝꯖꯗꯕꯅꯦ꯫ ꯑꯗꯨꯅ ꯑꯩꯈꯣꯏ ꯌꯨꯝꯗ ꯀꯔꯤ ꯇꯧꯁꯤꯒꯦ ꯍꯥꯏꯅ ꯊꯥꯡꯒꯠꯇꯕꯗꯤ ꯌꯥꯗꯦ ꯚꯤꯗꯤꯑꯣ ꯑꯃꯈꯛ꯫ ꯑꯗꯨꯅ ꯀꯩꯅꯣ, ꯀꯔꯤ ꯇꯧꯁꯤꯒꯦ ꯍꯥꯏꯅ ꯈꯟꯕꯗꯅꯦ ꯁꯤꯒ ꯑꯗꯨꯝ ꯇꯥꯏꯌꯦꯕ, ꯑꯩꯈꯣꯏ ꯅꯨꯄꯤꯅꯤꯅ ꯊꯣꯡ ꯊꯥꯛꯄꯒ ꯆꯥꯕꯒ ꯇꯧꯅꯀꯣ꯫ ꯑꯗꯣ ꯃꯌꯥꯝꯅ ꯅꯠꯇꯕ ꯈꯟꯕꯤꯒꯅꯨ ꯍꯥꯏꯕ, ꯁꯤ ꯉꯥꯛꯇꯪ ꯃꯌꯥꯝꯗ ꯍꯥꯏꯖꯒꯦ꯫ ꯑꯗꯣ ꯀꯣꯃꯦꯟꯁꯨ ꯑꯗꯨꯝ ꯅꯠꯇꯕꯕꯨꯗꯤ ꯄꯤꯔꯛꯇꯦ ꯍꯥꯏꯕꯅꯦ, ꯑꯗꯣ ꯃꯔꯛ ꯃꯔꯛꯇꯁꯨ ꯑꯗꯨꯝ ꯄꯤꯔꯛꯄ ꯌꯥꯎꯋꯤ꯫ ꯑꯗꯨꯕꯨꯗꯤ ꯃꯌꯥꯝ ꯄꯨꯝꯅꯃꯛꯁꯨ ꯃꯥꯟꯅꯗꯦꯅꯀꯣ ꯑꯃꯨꯛ꯫ ꯑꯗꯨꯅ ꯃꯌꯥꯝꯅ ꯅꯠꯇꯕ ꯈꯟꯕꯤꯒꯅꯨ, ꯁꯤ ꯉꯥꯛꯇꯪ ꯍꯥꯏꯖꯒꯦ ꯃꯌꯥꯝ꯫ ꯑꯁꯤꯁꯨ ꯑꯩꯈꯣꯏꯒꯤ ꯊꯕꯛ ꯑꯃꯅꯤ, ꯃꯌꯥꯝꯅ ꯈꯟꯕꯤꯌꯨ ꯍꯥꯏꯕꯀꯣ꯫ ꯑꯁꯤ ꯍꯥꯏꯔꯒ ꯑꯩ ꯚꯤꯗꯤꯑꯣꯁꯤ ꯃꯇꯥꯡꯁꯤꯗ ꯊꯝꯖꯔꯒꯦ ꯃꯌꯥꯝ꯫ ꯕꯥꯏ ꯕꯥꯏ꯫